ꯍꯦꯜꯂꯣ ꯃꯌꯥꯝ, ꯑꯩ ꯉꯔꯥꯡ ꯁꯤꯜꯆꯔ ꯑꯩ DRE ꯊꯥꯔꯨꯔꯦꯀꯣ꯫ ꯑꯗꯣ ꯉꯁꯤꯁꯦ ꯑꯃꯨꯛ ꯁꯤꯜꯆꯔ ꯆꯠꯇꯣꯏꯅꯦ꯫ ꯃꯃꯥꯡꯒꯤ ꯑꯗꯨꯝ ꯇꯧꯋꯦ, ꯍꯟꯗꯛꯁꯨ ꯁꯨꯃꯥꯏꯅ ꯑꯗꯨꯝ ꯇꯧꯔꯦ꯫ ꯑꯗꯣ ꯑꯩ ꯍꯧꯖꯤꯛ ꯁꯤꯜꯆꯔ ꯆꯠꯀꯗꯣꯏꯅꯦ꯫ ꯁꯦꯝ ꯈꯣꯠꯆꯝꯗꯤ ꯂꯣꯏꯔꯦ꯫ ꯁꯝꯁꯨ ꯆꯣꯠꯂꯅꯦ, ꯀꯩ ꯃꯑꯣꯡ ꯇꯧꯗꯣꯏꯅꯣ ꯈꯪꯗ꯭ꯔꯦ꯫ ꯁꯨꯃꯥꯏꯅ ꯇꯧꯔꯦ꯫ ꯊꯥꯗꯣꯛꯑꯦ ꯁꯨꯝ꯫ ꯍꯣꯔꯦꯟ ꯑꯃꯨꯛ ꯂꯥꯡꯉꯒꯅ ꯄꯨꯟꯁꯤꯜꯂꯅꯤ, ꯔꯤꯕꯟ ꯍꯥꯞꯆꯤꯜꯂꯅꯤ꯫ ꯑꯗꯣ ꯃꯌꯥꯝ ꯑꯥꯗ ꯀꯩꯀꯩ ꯇꯧꯔꯤ ꯌꯦꯡꯃꯤꯟꯅꯁꯤ꯫ ꯑꯩ ꯍꯧꯖꯤꯛ ꯆꯠꯂꯤꯁꯦ ꯑꯗꯨꯝ ꯁꯣꯅꯣꯒ꯭ꯔꯥꯐꯤ ꯇꯧꯕ ꯆꯠꯂꯤꯅꯦꯕꯀꯣ꯫ ꯑꯗꯣ ꯌꯦꯡꯉꯁꯤ ꯃꯌꯥꯝ ꯀꯃꯥꯏꯅ ꯇꯧꯔꯤ ꯍꯥꯏꯕꯗꯣ꯫ ꯉꯔꯥꯡ DREꯒꯤ ꯊꯥꯕ ꯆꯠꯂꯨꯕꯒꯤ ꯄꯥꯔꯠ ꯃꯆꯥ ꯑꯃꯈꯛꯇꯪ ꯍꯥꯞꯆꯔꯛꯀꯦ꯫ ꯑꯗꯨ ꯃꯇꯨꯡꯗ ꯀꯩꯅꯣꯒꯤ ꯍꯣꯁꯄꯤꯇꯥꯜ ꯆꯠꯄꯗꯨ ꯑꯃꯨꯛ ꯍꯥꯞꯆꯔꯛꯀꯦ꯫ ꯃꯌꯥꯝ ꯌꯦꯡꯃꯤꯟꯅꯁꯤ꯫ ꯑꯩꯗꯤ ꯚꯤꯗꯤꯑꯣꯁꯦ ꯀꯨꯏꯔꯦꯕ, ꯑꯩꯗꯤ ꯌꯥꯝ ꯀꯨꯏꯅ ꯑꯦꯛꯇꯤꯚ ꯑꯣꯏꯔꯨꯗ꯭ꯔꯦ꯫ ꯑꯩꯗꯨꯅ ꯍꯧꯖꯤꯛꯇꯤ ꯚꯤꯗꯤꯑꯣꯁꯦ ꯅꯧꯅ ꯊꯥꯡꯒꯠꯂꯛꯏꯅꯦ꯫ ꯑꯗꯣ ꯃꯌꯥꯝ ꯌꯦꯡꯃꯤꯟꯅꯁꯤ, ꯁꯥꯎꯕ ꯌꯥꯗꯦ ꯃꯌꯥꯝ꯫ ꯑꯩꯈꯣꯏ ꯒꯥꯔꯤꯁꯦ ꯔꯤꯖꯥꯔꯚ ꯇꯧꯔ ꯆꯠꯄꯅꯦ꯫ ꯑꯩꯈꯣꯏ ꯃꯤ ꯀꯌꯥꯝ ꯌꯥꯝꯃꯤꯒꯦ ꯌꯦꯡꯉꯣ꯫ ꯑꯩꯗꯤ ꯃꯃꯥꯡꯗ ꯆꯟꯗꯅ ꯃꯃꯥꯡꯗ ꯑꯣꯏꯅ ꯐꯝꯃꯦ꯫ ꯑꯗꯣ ꯑꯩꯈꯣꯏ ꯌꯧꯔꯦ ꯗꯣꯟ ꯕꯣꯁꯀꯣꯗꯣ꯫ ꯗꯣꯟ ꯕꯣꯁꯀꯣꯗ ꯊꯥꯔꯤꯅꯦ꯫ ꯑꯥꯗ ꯂꯩ ꯗꯣꯟ ꯕꯣꯁꯀꯣꯗ ꯃꯣꯕꯥꯏꯜꯗꯤ ꯄꯨꯁꯟ ꯌꯥꯗꯕꯅꯤꯅ ꯃꯣꯕꯥꯏꯜꯁꯦ ꯁꯤꯗ ꯑꯗꯨꯝ ꯊꯝꯃꯝꯃꯅꯤ꯫ ꯑꯗꯨꯒ ꯍꯣꯔꯦꯟ ꯊꯣꯔꯛꯄꯗ ꯌꯥꯔꯤ ꯎꯠꯂꯛꯀꯦ ꯃꯌꯥꯝꯗ꯫ ꯑꯗꯨꯝ ꯌꯦꯡꯃꯤꯟꯅꯁꯤ꯫ ꯇ꯭ꯔꯥꯐꯤꯛ ꯖꯥꯝ ꯑꯣꯏꯍꯜꯂꯦ ꯃꯣꯏ ꯃꯌꯥꯝꯗ ꯀꯥꯏ꯫ ꯃꯤ ꯄꯨꯝꯅꯃꯛꯁꯨ ꯑꯦꯛꯖꯥꯝ ꯊꯥꯕ ꯂꯥꯛꯅꯔꯤꯅꯤ꯫ ꯃꯤ ꯈꯨꯇꯤꯟꯁꯦ ꯌꯦꯡꯉꯣ꯫ ꯑꯩꯈꯣꯏ ꯁꯨꯃꯥꯏꯅ ꯆꯠꯇ꯭ꯔꯣꯃꯦ꯫ ꯃꯣꯕꯥꯏꯜ ꯊꯝꯃꯝꯃꯅꯤ ꯕꯦꯒ ꯒꯥꯔꯤꯗ꯫ ꯑꯗꯨꯒ ꯁꯨꯃꯥꯏꯅ ꯆꯠꯂꯅꯤ ꯑꯩꯁꯨ꯫ ꯃꯣꯕꯥꯏꯜ ꯄꯨꯁꯟ ꯌꯥꯗ꯭ꯔꯕꯅꯤ, ꯍꯧꯖꯤꯛꯀꯤ ꯃꯈꯥꯗꯤ ꯅꯝꯕ ꯌꯥꯗ꯭ꯔꯦ꯫ ꯑꯗꯣ ꯍꯧꯖꯤꯛ ꯑꯩꯈꯣꯏ ꯊꯣꯛꯂꯛꯑꯦ, ꯑꯦꯛꯖꯥꯝ ꯊꯥ ꯂꯣꯏꯅ ꯊꯣꯛꯂꯛꯑꯦ꯫ ꯑꯗꯣ ꯌꯦꯡꯉꯅꯤ, ꯀꯩꯅꯣꯝ ꯆꯥꯕ ꯌꯥꯔꯗꯤ ꯆꯥꯔꯅꯤ, ꯑꯗꯣ ꯆꯥꯗꯕꯅꯗꯤ ꯑꯣꯏꯔꯅꯤ꯫ ꯀꯩꯅꯣ, ꯅꯣꯡꯁꯦ ꯆꯨꯏ ꯐꯖꯅ꯫ ꯑꯗꯨꯒ ꯃꯌꯥꯝ ꯇꯧꯔꯒ ꯑꯣꯏꯅ ꯎꯠꯂꯛꯑꯒꯦ꯫ ꯑꯩ ꯍꯧꯖꯤꯛ ꯍꯜꯂꯛꯑꯦ꯫ ꯑꯥꯗ ꯇ꯭ꯔꯥꯐꯤꯛ ꯈꯨꯖꯥꯝꯗꯣ, ꯖꯥꯝ ꯑꯣꯏꯃꯟꯈꯤꯅ ꯀꯩꯝ ꯆꯥꯕ ꯊꯛꯄ ꯀꯩꯝ ꯇꯧꯔꯛꯇ꯭ꯔꯦ꯫ ꯑꯗꯣ ꯃꯔꯛꯇ ꯆꯤꯞꯁ ꯂꯩꯔꯒꯗꯤ ꯑꯩ ꯆꯥꯔꯛꯑꯦꯕ, ꯑꯗꯨꯗꯤ ꯎꯠꯂꯛꯇ꯭ꯔꯦ ꯃꯌꯥꯝꯗ꯫ ꯒꯥꯔꯤꯗꯣ ꯌꯥꯝ ꯖꯥꯝ ꯑꯣꯏꯅ ꯈꯣꯠꯅ ꯇꯧꯕꯅꯤꯅ꯫ ꯑꯗꯣ ꯍꯧꯖꯤꯛ ꯑꯩ ꯌꯨꯝ ꯌꯧꯔꯦ꯫ ꯑꯩ ꯌꯦꯡꯕ ꯑꯗꯨꯝ ꯈꯪꯉꯝꯃꯅꯤ꯫ ꯑꯗꯣ ꯃꯌꯥꯝ, ꯑꯩ ꯆꯥꯛ ꯆꯥ ꯈꯣꯠ ꯇꯧꯔꯒꯦ꯫ ꯑꯩ ꯆꯁꯃꯥꯁꯦ ꯀꯃꯥꯏꯅ ꯇꯧꯏ, ꯐꯖꯕ꯭ꯔꯥ? ꯉꯔꯥꯡ ꯂꯧꯔꯛꯄꯅꯤ꯫ ꯑꯗꯣ ꯌꯥꯝ ꯌꯦꯡꯃꯤꯟꯅꯁꯦ꯫ ꯑꯩ ꯆꯁꯃꯥꯁꯤꯁꯨ ꯉꯔꯥꯡ ꯂꯧꯕꯗꯣ ꯗꯨꯀꯥꯟꯗꯗꯤ ꯎꯠꯂꯛꯇ꯭ꯔꯦꯕ, ꯍꯥꯏꯗꯤ ꯀꯥꯞꯍꯧꯗ꯭ꯔꯦꯕ, ꯚꯤꯗꯤꯑꯣ ꯅꯝꯍꯧꯗ꯭ꯔꯦꯕ꯫ ꯑꯗꯣ ꯕꯠ ꯆꯁꯃꯥꯁꯤꯒꯤ ꯑꯩꯈꯣꯏꯒꯤ ꯐꯖꯅ ꯎꯠꯂꯛꯀꯦ꯫ ꯀꯌꯥ ꯑꯩ ꯍꯥꯏꯗꯣꯏꯅꯣ ꯈꯪꯗꯦ꯫ ꯅꯣꯡꯁꯨ ꯆꯨꯔꯦ꯫ ꯑꯗꯣ ꯃꯌꯥꯝ ꯌꯦꯡꯃꯤꯟꯅꯁꯦ꯫ ꯃꯌꯥꯝ, ꯑꯩ ꯍꯧꯖꯤꯛ ꯊꯣꯛꯑꯦ꯫ ꯂꯝꯕꯤꯁꯦ, ꯑꯩꯈꯣꯏ ꯂꯝꯕꯤꯁꯦ ꯃꯑꯣꯡ ꯆꯥꯗ꯭ꯔꯦ ꯍꯟꯗꯛ꯫ ꯁꯤ ꯂꯩꯕꯥꯛ ꯊꯣꯟꯅ ꯈꯣꯠꯅ ꯇꯧꯕꯒꯤ ꯕꯦꯔ ꯕꯦꯔ ꯂꯥꯎꯔꯦ꯫ ꯒꯥꯔꯤ ꯇꯣꯡꯉ ꯎꯠꯂꯛꯀꯦ ꯃꯌꯥꯝꯗ ꯂꯝꯕꯤꯁꯤꯁꯨ꯫ ꯃꯌꯥꯝ ꯑꯩ ꯍꯧꯖꯤꯛ ꯒꯥꯔꯤꯗ ꯀꯥꯔꯦ ꯊꯥꯔꯦ꯫ ꯑꯩꯈꯣꯏ ꯑꯣꯇꯣꯗꯅꯦꯕ ꯑꯩꯈꯣꯏ ꯆꯠꯂꯤꯁꯦ ꯁꯤꯜꯆꯔ ꯒꯤꯁꯦ꯫ ꯁꯤꯜꯆꯔꯒꯤ ꯑꯩꯈꯣꯏꯅ ꯗꯥꯛꯇꯔ ꯆꯠꯈꯤꯕ ꯃꯇꯝꯁꯦ ꯑꯩꯈꯣꯏꯒꯤ ꯄꯨꯖꯥ ꯃꯇꯝꯗꯅꯦꯕ꯫ ꯑꯗꯨꯗꯨꯅ ꯗꯦꯀꯣꯔꯦꯁꯟꯒꯁꯦ ꯌꯥꯝ ꯅꯥꯟꯅ ꯇꯧꯔꯤ ꯂꯝꯕꯤꯒꯗ꯫ ꯍꯣꯁꯄꯤꯇꯥꯜꯁꯦ ꯌꯧꯔꯦ ꯑꯩꯈꯣꯏ ꯍꯧꯖꯤꯛ꯫ ꯍꯣꯁꯄꯤꯇꯥꯜꯗ ꯑꯩ ꯚꯤꯗꯤꯑꯣ ꯅꯝ ꯂꯣꯏꯔ ꯈꯪꯉꯤꯅꯦꯕꯀꯣ, ꯍꯣꯁꯄꯤꯇꯥꯜꯗ ꯚꯤꯗꯤꯑꯣ ꯅꯝꯕ ꯌꯥꯗꯦ ꯈꯣꯠꯇꯦꯅ ꯍꯥꯏ꯫ ꯑꯗꯨꯅ ꯑꯩ ꯌꯥꯝꯅꯗꯤ ꯅꯝꯗ꯭ꯔꯦ, ꯑꯗꯨꯝ ꯈꯔ ꯑꯩꯅ ꯈꯖꯤꯛꯇꯪ ꯅꯝꯈꯤꯕꯗ ꯑꯗꯨꯇꯅꯤ꯫ ꯁꯦ ꯆꯪꯉꯛꯄꯒ ꯃꯦꯟ ꯍꯣꯜꯅꯤ꯫ ꯑꯁꯦ ꯄꯦꯁꯦꯟ ꯄꯨꯝꯅꯃꯛ ꯉꯥꯏꯔꯤ꯫ ꯑꯗꯣ ꯑꯩꯈꯣꯏꯗꯤ ꯁꯣꯅꯣꯒ꯭ꯔꯥꯐꯤ ꯔꯨꯝꯗ ꯆꯠꯂꯣꯅ ꯁꯣꯅꯣꯒ꯭ꯔꯥꯐꯤ ꯔꯨꯝ ꯊꯤꯔꯤ, ꯆꯠꯂꯤ꯫ ꯔꯨꯝ ꯃꯌꯥꯝꯗꯨ ꯌꯦꯡꯉꯨꯅꯦ꯫ ꯁꯣꯅꯣꯒ꯭ꯔꯥꯐꯤ ꯇꯧꯕ ꯂꯩꯅꯦ꯫ X-ray room. Sonography ꯇꯧꯒꯗꯕ ꯃꯤꯗꯣ ꯂꯥꯛꯇ꯭ꯔꯤꯗꯨꯅ ꯃꯥ ꯉꯥꯏꯕ ꯑꯣꯏꯅ ꯐꯝꯃꯤ ꯉꯥꯏꯍꯥꯛ ꯑꯩꯈꯣꯏ꯫ ꯃꯤ ꯃꯌꯥꯝ ꯂꯥꯛꯅ ꯂꯥꯏꯟ ꯂꯦꯞꯅ ꯈꯣꯠꯅ ꯇꯧꯔꯤ ꯁꯣꯝꯗ ꯁꯣꯅꯣꯒ꯭ꯔꯥꯐꯤꯒꯤꯁꯦ꯫ ꯃꯤꯗꯣ ꯍꯧꯖꯤꯛ ꯂꯥꯛꯅ ꯂꯥꯏꯟ ꯍꯧꯕ ꯍꯧꯔꯦ ꯁꯣꯅꯣꯒ꯭ꯔꯥꯐꯤ ꯇꯧꯕ꯫ ꯑꯗꯣ ꯃꯤ ꯃꯅꯨꯡ ꯆꯪꯈꯤ꯫ ꯅꯦꯛꯁꯁꯦ ꯑꯩꯈꯣꯏꯒꯤ ꯇꯔꯟꯅꯦ, ꯑꯗꯨꯅ ꯉꯥꯏꯔꯤꯅꯤ ꯃꯄꯥꯟꯗ꯫ ꯃꯌꯥꯝ ꯑꯩ ꯍꯧꯖꯤꯛ ꯍꯜꯂꯒꯦ ꯇꯧꯏ꯫ ꯑꯗꯣ ꯖꯨꯗꯤꯑꯣꯗ ꯆꯪꯉꯛꯏꯅꯦ, ꯑꯣꯐꯔꯁꯨ ꯃꯌꯥꯝ ꯄꯤꯔꯤ ꯁꯤꯗ꯫ ꯑꯗꯩ ꯄꯣꯠ ꯆꯩꯁꯨ ꯈꯔ ꯂꯧꯕ ꯆꯪꯉꯤꯅꯦ, ꯑꯗꯨꯒ ꯁꯨꯝ ꯌꯦꯡꯉꯤꯅꯤ꯫ ꯐ꯭ꯔꯣꯛ ꯀꯩꯀꯥꯁꯨ ꯃꯌꯥꯝ ꯑꯣꯐꯔꯗ ꯄꯤꯔꯤ, ꯃꯌꯥꯝꯁꯨ ꯁꯣꯏꯗꯅ ꯂꯥꯛꯄꯤꯌꯨ꯫ ꯅꯪꯗꯕꯤꯅꯤꯅꯦ꯫ ꯚꯤꯗꯤꯑꯣꯗꯩ ꯁꯤꯒ ꯁꯤꯒ ꯍꯥꯠꯍꯧꯔꯦ꯫ ꯋꯥꯗꯤ ꯋꯥꯗꯣꯔꯤ ꯉꯥꯏꯕꯗ꯫ ꯂꯣꯏꯔꯦ꯫ ꯌꯥꯝ ꯋꯥꯔꯦ, ꯒꯥꯔꯤꯗ ꯇꯨꯝ ꯇꯨꯝ ꯂꯥꯛꯄꯅꯤꯅ꯫ ꯃꯁꯛꯀ ꯀꯩꯅꯣꯝ ꯇꯧꯁꯜꯂꯦ꯫ ꯋꯥꯔꯦ ꯁꯤꯁꯦ ꯐꯖꯅ꯫ ꯑꯗꯩꯗꯤ ꯑꯩꯈꯣꯏ ꯉꯁꯤ ꯂꯥꯛꯏꯁꯤꯁꯨꯅꯦ, ꯑꯩꯈꯣꯏꯒꯤ ꯔꯤꯖꯥꯕꯄꯨꯗꯤ ꯅꯠꯇꯦ, ꯑꯗꯨꯝ ꯂꯥꯏꯟ ꯒꯥꯔꯤꯗꯅꯤ, ꯑꯗꯣ ꯑꯣꯇꯣꯗ ꯑꯣꯏꯅ ꯇꯧꯔ ꯂꯥꯛꯑꯦ꯫ ꯅꯣꯡ ꯆꯨꯔꯝꯕꯩ ꯂꯝꯕꯤꯁꯦ ꯄꯦꯠꯂꯤ ꯌꯦꯡꯉꯨ꯫ ꯂꯩꯉꯣꯏ ꯊꯥꯗꯔꯤꯃꯤ ꯑꯗꯨꯅ ꯃꯣꯏꯅ꯫ ꯐ꯭ꯔꯦꯁ ꯑꯣꯏꯔꯒ ꯃꯌꯥꯝ ꯉꯁꯥꯏ ꯂꯩꯔꯛꯄ ꯄꯣꯠ ꯆꯩꯁꯤꯡꯗꯣ ꯎꯠꯆꯔꯛꯀꯦ꯫ ꯂꯩꯔꯛꯄꯁꯤꯡꯗꯣ ꯇ꯭ꯔꯥꯏ ꯇꯧꯁꯤ꯫ ꯁꯤꯅ ꯐꯥꯔꯁ ꯁꯦꯠ, ꯃꯦꯠ ꯅ꯭ꯌꯨꯠ꯫ ꯃꯦꯠ ꯅ꯭ꯌꯨꯠ 2꯫